ꯆꯅꯨꯁꯨ ꯒ꯭ꯌꯥꯟ ꯇꯥꯔꯛꯇꯨꯅ ꯃꯈꯨꯠꯇꯨ ꯐꯠ ꯊꯥꯗꯣꯛꯇꯨꯅ ꯅꯣꯛꯁꯤ ꯀꯗꯥꯏ ꯆꯠꯁꯤ ꯀꯗꯥꯏ ꯃꯔꯩ ꯆꯤꯛꯇꯨꯅ ꯈꯥꯡꯂꯤ꯫ "ꯆꯥꯛ ꯏꯪꯍꯧꯔꯦ꯫" ꯆꯅꯨ ꯏꯀꯥꯏꯕꯣꯏ ꯀꯩꯕꯣꯏ ꯐꯠ ꯍꯥꯏꯔꯝꯗꯨꯅ ꯀꯥꯗꯨꯗꯒꯤ ꯆꯦꯟꯊꯣꯛꯈꯤ꯫ ꯂꯦꯝꯕ ꯆꯅꯨꯒꯤ ꯃꯇꯧꯗꯨꯗ ꯅꯣꯛꯂꯤ꯫ ꯄꯥꯈꯠꯄꯣꯏ ꯀꯩꯕꯣꯏ ꯆꯅꯨꯗꯨ ꯃꯊꯟꯇ ꯅꯣꯛꯂꯤ꯫ ꯀꯨꯟꯖꯣ ꯉꯛꯅ, "ꯀꯩꯗꯧꯔꯦ ꯏꯕꯦꯝꯃ? ꯀꯩꯒꯤꯅꯣ ꯄꯥꯈꯠꯂꯤꯗꯨꯅ?" ꯂꯦꯝꯕ ꯆꯪꯂꯛꯇꯨꯅ ꯐꯝꯊꯩ꯫ "ꯕꯕꯥ, ꯅꯃꯧ ꯅꯨꯄꯤꯁꯦ ꯑꯃꯨꯛ ꯑꯃꯨꯛ ꯁꯥꯔꯩ ꯍꯧꯕꯅꯤ꯫ ꯏꯃꯧꯅ ꯍꯧꯒꯦꯅ ꯍꯧꯔꯕꯗ ꯏꯆꯥꯗꯒꯤꯗꯤ ꯍꯦꯜꯂꯝꯃꯣꯏ꯫" ꯆꯅꯨꯗꯨ ꯅꯣꯛꯂꯤ꯫ "ꯆꯥꯊꯣꯏ, ꯅꯪꯅ ꯃꯔꯛꯇ ꯑꯃꯨꯛ ꯆꯠꯂꯨꯅꯤꯗꯨꯅ ꯀꯝꯗꯧꯔꯤꯕ?" "ꯕꯕꯥ, ꯆꯠꯂꯔꯣꯏꯗ꯫ ꯑꯩ ꯐꯣꯟ ꯇꯧꯈ꯭ꯔꯒꯦ꯫ ꯅꯨꯃꯤꯠ ꯅꯤꯅꯤ ꯍꯨꯝꯅꯤ ꯈꯛꯇꯅꯦ꯫ ꯑꯗꯨꯅ ꯇꯜꯂꯦꯗ꯫ ꯃꯣꯏꯅ ꯊꯣꯛꯄ ꯇꯧꯅꯕ ꯈꯔ ꯍꯥꯏꯈ꯭ꯔꯒꯦ꯫" "ꯍꯣꯏꯅꯦ, ꯑꯗꯨꯅꯤꯗꯅ꯫ ꯂꯨꯍꯣꯡꯕꯁꯨ ꯀꯨꯏꯗ꯭ꯔꯤ, ꯅꯪꯅ ꯌꯨꯝꯗꯒꯤ ꯊꯣꯛꯈ꯭ꯔꯒ ꯏꯃꯧ ꯅꯨꯄꯤꯁꯦ ꯃꯊꯟꯇ ꯅꯨꯡꯉꯥꯏꯔꯔꯣꯏꯅꯦ꯫ ꯐꯔꯦ, ꯐꯔꯦ꯫" "ꯅꯨꯡꯉꯥꯏꯔꯣꯏ꯫ ꯃꯊꯟꯇ ꯐꯃꯨꯡ ꯀꯣꯟꯕ ꯅꯨꯄꯤꯁꯤꯕꯣ꯫" ꯃꯊꯟꯇ ꯃꯨꯔꯨꯝ ꯃꯨꯔꯨꯝ ꯁꯣꯟꯗꯨꯅ ꯉꯥꯡꯂꯤ꯫ ꯆꯅꯨꯁꯨ ꯏꯀꯥꯏꯅ ꯃꯃꯥꯏ ꯂꯩꯊꯣꯛꯇꯨꯅ ꯈꯥꯡꯂꯤ꯫ ꯃꯇꯝ ꯈꯔꯗꯤ ꯍꯧꯈꯤ꯫ ꯁꯟꯙ꯭ꯌꯥꯒꯤ ꯃꯇꯝꯅꯤ꯫ ꯂꯦꯝꯕ ꯋꯥꯀꯤꯡ ꯆꯠꯂꯨꯕꯗꯨ ꯍꯜꯂꯛꯄꯒ, "ꯆꯥꯊꯣꯏ, ꯏꯃꯧꯗꯣ ꯍꯧꯖꯤꯛ ꯐꯥꯎꯕ ꯀꯨꯝꯃꯛꯇ꯭ꯔꯤꯅꯦ꯫ ꯀꯩꯗꯧꯕ ꯌꯥꯎꯔꯒꯦ ꯑꯝꯇ ꯌꯦꯡꯉꯨꯆꯣ꯫" ꯂꯦꯝꯕ ꯀꯥꯗ ꯆꯪꯂꯛꯂꯤ꯫ ꯑꯗꯨꯕꯨ ꯆꯅꯨꯗꯤ ꯅꯤꯡꯉꯥꯏꯗ ꯐꯃꯨꯡꯗ ꯇꯨꯝꯗꯨꯅ ꯂꯩꯔꯤ꯫ ꯂꯦꯝꯕ ꯁꯣꯐꯥꯗ ꯐꯝꯊꯔꯗꯨꯅ ꯀꯧꯕꯗꯤ ꯉꯝꯖꯗꯦ, ꯍꯥꯏꯐꯦꯠ ꯌꯦꯡꯂꯝꯂꯒ ꯃꯈꯅꯥꯎ ꯁꯦꯝꯂꯒ, "ꯆꯅꯨ, ꯕꯕꯥꯅ ꯀꯧꯍꯧꯕꯅꯦ꯫" ꯆꯅꯨꯗꯨ ꯃꯆꯤ ꯂꯦꯡꯗꯅ ꯑꯗꯨꯃꯛ ꯍꯤꯞꯂꯤ꯫ "ꯀꯔꯤꯅꯣ ꯁꯤꯕꯣ? ꯑꯋꯣꯏꯒꯤ ꯇꯨꯝꯈ꯭ꯔꯖꯥꯠꯂꯣ?" ꯉꯥꯏꯍꯥꯛ ꯁꯨꯝ ꯂꯩꯔꯝꯕꯗꯒꯤ ꯍꯧꯒꯠꯇꯨꯅ ꯆꯅꯨ ꯇꯝꯅ ꯆꯪꯁꯤꯜꯂꯛꯏ꯫ "ꯆꯅꯨ, ꯆꯅꯨ, ꯇꯥꯕ꯭ꯔꯣ?" ꯂꯦꯝꯕꯅ ꯀꯧꯔꯤꯕꯗꯨ ꯑꯃꯠꯇ ꯐꯥꯎ ꯍꯟꯅ ꯈꯨꯝꯂꯛꯇꯦ꯫ ꯉꯥꯏꯍꯥꯛ ꯑꯁꯨꯝ ꯀꯧꯕꯗ ꯈꯨꯝꯂꯛꯇꯕꯗꯨꯗ ꯂꯦꯝꯕ ꯄꯥꯈꯠꯅ ꯆꯪꯂꯛꯇꯨꯅ, "ꯆꯅꯨ!" ꯇꯞꯅ ꯃꯁꯥꯗꯨ ꯄꯥꯏꯔꯨꯏ꯫ ꯑꯗꯨꯕꯨ ꯆꯅꯨꯒꯤ ꯍꯛꯆꯥꯡꯗꯨ ꯃꯩ ꯍꯧꯕ ꯃꯈꯩ ꯁꯥꯒꯠꯇꯨꯅ ꯂꯩꯔꯝꯃꯤ꯫ ꯆꯅꯨꯗꯨ ꯃꯁꯥ ꯅꯤꯛꯅ ꯒ꯭ꯌꯥꯟ ꯃꯥꯡꯅ ꯇꯥꯗꯨꯅ ꯂꯩꯔꯝꯃꯤ꯫ ꯆꯅꯨ꯫ ꯂꯦꯝꯕꯗꯨ ꯃꯄꯥꯕꯨ ꯀꯧꯔꯝꯃꯤ꯫ ꯕꯕꯥ, ꯕꯕꯥ! ꯈꯣꯟꯖꯦꯜ ꯍꯧꯅ ꯄꯥꯈꯠꯅ ꯀꯧꯔꯛꯏ꯫ ꯀꯨꯟꯖꯣꯗꯨ ꯄꯥꯈꯠꯅ ꯆꯦꯟꯁꯤꯜꯂꯛꯇꯨꯅ, "ꯍꯥꯏ, ꯀꯩꯗꯧꯔꯦ?" ꯆꯅꯨꯒꯤ ꯃꯇꯧꯗꯨ ꯎꯕꯗ ꯄꯥꯈꯠꯅ, "ꯏꯁ, ꯏꯃꯧ ꯀꯩꯗꯧꯔꯒꯦ ꯇꯧꯔꯤꯁꯤꯕꯣ?" ꯂꯦꯝꯕ ꯈꯣꯟꯖꯦꯜ ꯅꯤꯛꯅ, "ꯕꯕꯥ, ꯆꯅꯨꯁꯦ ꯃꯁꯥ ꯃꯩ ꯍꯧꯕ ꯃꯈꯩ ꯁꯥꯔꯦ꯫" "ꯍꯥ, ꯏꯃꯧꯕꯣ?" ꯄꯥꯈꯠꯅ ꯐꯣꯟꯗꯨ ꯂꯧꯊꯣꯛꯇꯨꯅ ꯀꯣꯜ ꯇꯧꯏ꯫ "ꯃꯔꯨꯞ, ꯀꯥꯏꯗ ꯂꯩꯕꯒꯦ ꯍꯧꯖꯤꯛꯄꯣ?" ꯗꯣꯛꯇꯔꯗꯨꯅ, "ꯑꯩ ꯍꯧꯖꯤꯛ ꯗ꯭ꯌꯨꯇꯤ ꯂꯣꯏꯔꯦ, ꯌꯨꯝꯗ ꯍꯜꯂꯒꯦꯅ ꯇꯧꯔꯤꯌꯦ ꯃꯔꯨꯞ꯫ ꯑꯩꯒꯤ ꯏꯃꯧꯗꯣ ꯃꯁꯥ ꯁꯥꯒꯠꯇꯅ ꯒ꯭ꯌꯥꯟ ꯇꯥꯗꯅ ꯂꯩꯔꯦ꯫" "ꯍꯥ, ꯏꯃꯧꯕꯣ? ꯐꯔꯦ, ꯑꯩ ꯂꯥꯛꯑꯒꯦ꯫" ꯀꯨꯟꯖꯣꯗꯨ ꯐꯣꯟ ꯊꯝꯈꯤꯕꯒ ꯏꯁꯤꯡꯒ ꯐꯤ ꯑꯃꯣꯟꯕ ꯑꯃꯒ ꯄꯨꯁꯤꯜꯂꯛꯇꯨꯅ, "ꯁꯦ, ꯏꯃꯧ ꯀꯔꯤꯁꯨ ꯇꯧꯔꯣꯏꯁꯦ꯫" ꯉꯥꯏꯍꯥꯛꯀꯤ ꯃꯇꯨꯡ ꯌꯧꯔꯛꯇꯨꯅ ꯆꯅꯨꯕꯨ ꯌꯦꯡꯂꯤ꯫ ꯗꯣꯛꯇꯔꯗꯨ ꯅꯣꯛꯇꯨꯅ, "ꯅꯣꯏ ꯅꯄꯥ ꯅꯆꯥꯁꯤꯗꯤ ꯑꯩꯐꯥꯎ ꯃꯤꯍꯨꯟꯒ ꯑꯥ ꯌꯧꯏ꯫ ꯀꯩꯁꯨ ꯇꯧꯔꯣꯏꯅꯦ ꯏꯃꯧꯁꯦ꯫ ꯑꯗꯣ ꯅꯨꯃꯤꯠ ꯅꯤꯅꯤꯃꯨꯛꯇꯤ ꯄꯣꯊꯥꯍꯟꯕꯤꯀꯣ꯫ ꯃꯁꯥꯁꯦ ꯌꯥꯝ ꯁꯣꯜꯂꯦ꯫ ꯏꯁꯤꯡꯁꯨ ꯈꯔ ꯐꯖꯅ ꯆꯣꯠꯈ꯭ꯔ ꯃꯥꯜꯂꯦ꯫" "ꯍꯣꯏꯅꯦ, ꯉꯔꯥꯡ ꯅꯣꯡ ꯃꯔꯛꯇ ꯆꯠꯈꯤꯕꯅꯦ꯫ ꯕꯕꯥꯗꯤ ꯀꯩꯒꯤ ꯊꯤꯟꯕꯤꯗ꯭ꯔꯤꯅꯣ?" ꯂꯦꯝꯕꯁꯨ ꯍꯥꯏꯁꯤꯜꯂꯛꯏ꯫ "ꯍꯥꯏ, ꯑꯉꯥꯡꯃꯛꯇꯤ ꯅꯠꯇ꯭ꯔꯕꯅꯤꯅ ꯕꯕꯥꯅ ꯀꯃꯥꯏꯅ ꯊꯤꯟꯗꯧꯔꯤꯒꯦ?" ꯗꯣꯛꯇꯔꯗꯨꯅ, "ꯌꯥꯔꯦꯁꯦ, ꯑꯩ ꯍꯤꯗꯥꯛ ꯏꯔꯝꯃꯒꯦ꯫ ꯆꯥꯡ ꯅꯥꯏꯅ ꯄꯤꯖꯕꯤꯈꯣ꯫ ꯚꯤꯇꯥꯃꯤꯟꯁꯨ ꯏꯔꯝꯃꯒꯦ꯫" ꯂꯦꯝꯕꯅ, "ꯍꯣꯏ ꯑꯪꯀꯜ꯫" "ꯑꯪꯀꯜꯁꯨ ꯆꯠꯂꯒꯦ꯫ ꯅꯪꯁꯨ ꯍꯤꯗꯥꯛ ꯂꯩꯒꯗꯧꯕ ꯑꯣꯏꯔꯗꯤ ꯑꯪꯀꯜꯒ ꯊꯣꯛꯑꯁꯦ꯫ ꯑꯪꯀꯜ ꯋꯥ ꯈꯔ ꯍꯥꯏꯔꯝꯒꯦ꯫" "ꯊꯣꯛꯎꯔꯣ, ꯊꯣꯛꯎꯔꯣ꯫ ꯕꯕꯥꯅꯦ ꯏꯃꯧ ꯁꯦꯟꯅꯔꯝꯒꯦ꯫" "ꯍꯣꯏ ꯕꯕꯥ꯫" ꯑꯁꯨꯝꯅ ꯊꯣꯛꯃꯤꯟꯅꯔꯛꯇꯨꯅ ꯍꯤꯗꯥꯛ ꯂꯩꯔꯤ꯫ "ꯑꯪꯀꯜ, ꯑꯩ ꯑꯃꯨꯛ ꯆꯪꯈ꯭ꯔꯒꯦ꯫" "ꯂꯦꯝꯕ, ꯉꯥꯏꯈꯣ, ꯑꯪꯀꯜ ꯋꯥ ꯈꯔ ꯍꯥꯏꯒꯦ꯫" "ꯀꯩ ꯍꯥꯏꯒꯦ ꯑꯪꯀꯜ?" "ꯆꯅꯨꯗꯣ ꯑꯪꯀꯜꯅ ꯍꯥꯟꯅꯁꯨ ꯌꯦꯡꯈ꯭ꯔꯦ꯫ ꯃꯍꯥꯛ ꯋꯥꯈꯜ ꯍꯦꯟꯖꯤꯟꯅ ꯈꯟꯖꯤꯟꯒꯟꯕ ꯑꯉꯥꯡꯅꯤ꯫ ꯃꯥꯕꯨ ꯋꯥꯈꯜ ꯅꯨꯡꯉꯥꯏꯍꯟꯕꯅ ꯄꯨꯝꯅꯃꯛꯀꯤ ꯑꯐꯕ ꯑꯣꯏꯒꯅꯤ꯫ ꯃꯥꯕꯨ ꯈꯔ ꯁꯦꯟꯅꯕꯤꯌꯨ꯫" ꯂꯦꯝꯕ ꯇꯞꯅ, ꯑꯗꯣ ꯑꯪꯀꯜ, ꯃꯥ ꯀꯔꯤꯁꯨ ꯇꯧꯔꯣꯏꯀꯣ? ꯇꯧꯔꯣꯏ꯫ ꯐꯖꯅ ꯂꯣꯏꯅꯕꯤꯌꯨ꯫ ꯐꯔꯦ, ꯑꯪꯀꯜꯁꯨ ꯆꯠꯂꯒꯦꯀꯣ, ꯅꯪꯁꯨ ꯆꯠꯂꯣ꯫ ꯍꯣꯏ ꯑꯪꯀꯜ꯫ ꯅꯨꯃꯤꯗꯥꯡꯒꯤ ꯃꯇꯝꯅꯤ꯫ ꯀꯨꯟꯖꯣꯅ, "ꯏꯆꯥꯊꯣꯏ, ꯆꯥꯛ ꯆꯥꯊꯣꯛꯑꯁꯤ ꯂꯥꯛꯑꯣꯗꯅ꯫" "ꯕꯕꯥ, ꯑꯩ ꯀꯣꯟꯅ ꯆꯥꯔꯒꯦ꯫" "ꯏꯃꯧꯕꯨ ꯒ꯭ꯌꯥꯟ ꯂꯥꯛꯇ꯭ꯔꯤꯕꯣ?" "ꯕꯕꯥ, ꯆꯅꯨ ꯒ꯭ꯌꯥꯟ ꯀꯔꯝꯕ ꯃꯇꯝꯗ ꯂꯥꯛꯀꯅꯤ? ꯑꯩ ꯌꯥꯝ ꯄꯥꯈꯠꯂꯦ꯫" "ꯏꯆꯥꯊꯣꯏ, ꯆꯅꯨ ꯀꯩꯁꯨ ꯇꯧꯔꯣꯏꯁꯦ, ꯄꯥꯈꯠꯀꯅꯨ꯫ ꯐꯔꯦ, ꯆꯥꯛꯇꯣ ꯊꯤꯗꯣꯛꯂꯒꯨꯝꯁꯤ꯫ ꯍꯣꯔꯦꯟ ꯏꯃꯧꯅ ꯒ꯭ꯌꯥꯟ ꯂꯥꯛꯑꯀꯥꯟꯗ ꯄꯨꯟꯅ ꯆꯥꯃꯤꯟꯅꯔꯁꯤ꯫" ꯑꯍꯤꯡꯒꯤ ꯃꯇꯝꯅꯤ꯫ ꯂꯦꯝꯕ ꯇꯨꯝꯊꯕ ꯉꯝꯗ ꯆꯅꯨꯒꯤ ꯃꯈꯨꯠ ꯄꯥꯏꯖꯗꯨꯅ ꯂꯩ꯫ "ꯆꯅꯨ, ꯒ꯭ꯌꯥꯟ ꯇꯥꯔꯛꯑꯣꯕ ꯅꯪꯕꯣ꯫ ꯑꯩ ꯅꯪꯒꯤ ꯐꯤꯕꯝꯁꯦ ꯌꯦꯡꯕ ꯉꯝꯗ꯭ꯔꯦ꯫ ꯑꯩꯉꯣꯟꯗ ꯋꯥ ꯉꯥꯡꯉꯣ, ꯆꯩꯌꯣ, ꯅꯪꯅ ꯑꯄꯥꯝꯕ ꯈꯨꯗꯤꯡꯃꯛ꯫ ꯑꯗꯨꯕꯨ ꯅꯪꯅ ꯇꯨꯃꯤꯟꯅ ꯂꯩꯕꯁꯦ ꯑꯩ ꯌꯦꯡꯕ ꯉꯝꯗꯤꯌꯦ, ꯆꯅꯨ꯫" ꯆꯅꯨꯒꯤ ꯃꯈꯨꯠꯇ ꯃꯄꯤ ꯇꯞ ꯇꯞ ꯇꯥꯔꯤ꯫ ꯃꯤꯠꯀꯨꯞ ꯈꯔꯒꯤ ꯇꯨꯡꯗ ꯆꯅꯨ ꯃꯃꯤꯠ ꯑꯣꯟꯗꯨꯅ ꯇꯞꯅ ꯇꯞꯅ ꯄꯥꯡꯂꯛꯏ꯫ ꯃꯥꯡꯗ ꯂꯦꯝꯕ ꯐꯝꯂꯝꯕꯗꯨ ꯎꯕꯗ ꯉꯛꯄꯅ ꯂꯣꯏꯈ꯭ꯔꯦ꯫ ꯂꯦꯝꯕꯁꯨ ꯆꯅꯨꯅ ꯒ꯭ꯌꯥꯟ ꯇꯥꯔꯛꯄꯗꯨꯗ ꯍꯔꯥꯎꯅ ꯃꯃꯥꯏ ꯅꯥꯟꯕꯤꯗꯨꯅ, "ꯆꯅꯨ, ꯅꯁꯥ ꯀꯩꯁꯨ ꯇꯧꯗꯕ꯭ꯔꯥ?" ꯆꯅꯨꯅ ꯇꯧꯗ꯭ꯔꯦ ꯍꯥꯏꯕꯒꯨꯝ ꯃꯉꯛ ꯅꯣꯝꯂꯤ꯫ ꯂꯦꯝꯕ ꯆꯅꯨ ꯃꯁꯥ ꯄꯥꯏꯗꯨꯅ, "ꯁꯦ, ꯁꯤꯗ ꯉꯥꯏꯍꯥꯛꯇ ꯐꯝꯃꯣ, ꯑꯩ ꯆꯥꯛ ꯂꯧꯔꯨꯈꯤꯒꯦ꯫" ꯆꯅꯨꯗꯨ ꯇꯞꯅ, "ꯑꯩꯗꯤ ꯆꯥꯅꯤꯡꯗ꯭ꯔꯦ꯫" "ꯋꯥ ꯌꯥꯝ ꯉꯥꯡꯒꯅꯨ, ꯑꯗꯨ ꯂꯣꯏꯔꯒꯅꯦ ꯍꯤꯗꯥꯛ ꯆꯥꯒꯗꯧꯔꯤꯕꯅꯦ꯫" ꯂꯦꯝꯕ ꯉꯥꯡ ꯉꯥꯡꯗꯨꯅ ꯊꯣꯛꯈꯤ꯫ ꯆꯅꯨꯁꯨ ꯂꯦꯝꯕꯒꯤ ꯃꯇꯧꯗꯨꯗ ꯅꯣꯛꯐꯦꯠ ꯇꯧꯅ ꯂꯩꯍꯧꯔꯤ꯫ ꯉꯥꯏꯍꯥꯛꯀꯤ ꯃꯇꯨꯡꯗꯗꯤ ꯆꯥꯛ ꯄꯨꯔꯛꯇꯨꯅ ꯄꯤꯖꯕꯤꯔꯕ ꯃꯇꯨꯡ ꯍꯤꯗꯥꯛ ꯄꯤꯖꯔꯤ꯫ "ꯆꯅꯨ, ꯁꯦ, ꯇꯨꯝꯊꯣꯛꯑꯣ꯫" "ꯇꯨꯝꯅꯤꯡꯗꯤꯌꯦ꯫" ꯂꯦꯝꯕ ꯅꯣꯛꯐꯦꯠ ꯇꯧꯅ, "ꯆꯥꯅꯤꯡꯗꯦ ꯍꯥꯏꯔꯒ ꯆꯥꯈ꯭ꯔꯤꯗꯨꯅꯦ, ꯑꯗꯨꯅ ꯇꯨꯝꯅꯤꯡꯗꯦ ꯍꯥꯏꯔꯒ ꯇꯨꯝꯊꯣꯛꯑꯁꯦ꯫" ꯆꯅꯨ ꯃꯣꯃꯣꯟ ꯅꯣꯛꯅ ꯃꯃꯤꯠ ꯎꯏꯁꯤꯟꯖꯈꯤ꯫ ꯆꯅꯨꯒꯤ ꯃꯤꯅꯣꯛ ꯎꯔꯒ ꯊꯋꯥꯏ ꯇꯥꯅ ꯌꯦꯡꯗꯨꯅ ꯂꯩꯍꯧꯏ꯫ ꯅꯣꯡꯉꯥꯜꯂꯗꯨꯅ ꯆꯅꯨ ꯇꯞꯅ ꯍꯧꯒꯠꯇꯨꯅ ꯃꯄꯥꯟꯗ ꯊꯣꯛꯂꯛꯂꯤ꯫ ꯑꯗꯨꯕꯨ ꯁꯨꯃꯥꯡ ꯊꯦꯂꯣꯡ ꯁꯤꯠ ꯁꯤꯠ ꯅꯥꯟꯅ ꯂꯩꯔꯝꯕꯗꯨ ꯎꯕꯗ ꯉꯛꯅ ꯌꯦꯡꯗꯨꯅ ꯂꯩꯔꯦ꯫ ꯇꯟꯖꯥꯗꯨꯗ ꯂꯦꯝꯕꯗꯨ ꯈꯨꯗꯩꯗꯨꯃꯒ ꯂꯥꯏꯙꯨꯞ ꯊꯥꯕꯒꯤ ꯀꯣꯟꯗꯨ ꯄꯨꯊꯣꯛꯇꯨꯅ ꯊꯣꯛꯂꯛꯂꯤ꯫ ꯆꯅꯨ ꯃꯃꯤꯠ ꯂꯥꯎꯊꯣꯛꯇꯨꯅ, "ꯀꯩꯅꯣ ꯁꯤ ꯅꯨꯄꯥꯁꯤꯕꯣ? ꯍꯣꯃꯣ ꯑꯣꯏꯔꯖꯥꯠꯂꯣ?" ꯃꯊꯟꯇ ꯉꯛꯅ ꯃꯨꯔꯨꯝ ꯃꯨꯔꯨꯝ ꯁꯣꯜꯂꯤ꯫ ꯂꯦꯝꯕ ꯙꯨꯞ ꯊꯥꯔꯗꯨꯅ, "ꯍꯌꯨꯝ ꯁꯤꯗꯕ, ꯅꯅꯥꯏ ꯑꯩꯗꯤ ꯀꯔꯤ ꯍꯥꯏꯖꯒꯅꯤ? ꯖꯣꯏ ꯖꯣꯏ꯫" ꯈꯨꯔꯨꯝꯖꯗꯨꯅ ꯍꯧꯒꯠꯂꯛꯂꯤ꯫ ꯆꯅꯨ ꯊꯤꯡꯕ ꯉꯝꯗ ꯃꯕꯨꯛ ꯄꯥꯏꯕ ꯃꯈꯩ ꯅꯣꯛꯆꯔꯤ꯫ ꯂꯦꯝꯕꯅ, "ꯀꯩꯅꯣ ꯑꯗꯨꯛ ꯊꯋꯥꯏ ꯇꯥꯅ ꯅꯣꯛꯏꯗꯨꯕꯣ?" "ꯀꯦꯝ ꯅꯠꯇꯦ꯫" ꯂꯦꯝꯕꯁꯨ ꯅꯣꯛꯐꯦꯠ ꯇꯧꯅ, "ꯉꯥꯏꯍꯥꯛꯇ ꯇꯨꯝꯃꯨꯆꯣ ꯆꯠꯂꯣ꯫" "ꯌꯥꯔꯅꯤ, ꯑꯩ ꯏꯃꯨꯡ ꯂꯣꯏꯁꯤꯜꯂꯨꯈꯤꯒꯦ꯫" "ꯍꯣꯏ ꯏꯕꯦꯝꯃ, ꯑꯩꯅ ꯂꯣꯏꯁꯤꯟꯖꯔꯕꯅꯦ꯫ ꯆꯥ ꯂꯣꯜꯂꯛꯈꯤꯒꯦ, ꯐꯝꯃꯝꯃꯣ꯫" ꯆꯅꯨ ꯅꯣꯛꯐꯦꯠ ꯃꯃꯤꯠ ꯂꯥꯎꯊꯣꯛꯇꯨꯅ, "ꯀꯩꯅꯣ, ꯍꯣꯃꯣ ꯑꯣꯜꯂꯕꯣ ꯁꯤꯕꯣ? ꯑꯩꯅ ꯂꯨꯍꯣꯡꯈ꯭ꯔꯤꯗꯨꯕꯨ ꯍꯣꯃꯣꯗꯔꯣ? ꯌꯥꯝ ꯍꯩꯅꯗꯤꯌꯦ꯫" ꯂꯦꯝꯕꯁꯨ ꯅꯣꯛꯐꯦꯠ ꯇꯧꯅ, "ꯃꯇꯝ ꯈꯤꯇꯗꯤ ꯑꯣꯟꯖꯈꯤꯒꯦ꯫ ꯑꯇꯩ ꯂꯥꯏꯔꯤ, ꯗꯣꯛꯇꯔꯅ ꯅꯪ ꯄꯣꯊꯥꯍꯜꯂꯣꯅ ꯍꯥꯏꯔꯛꯄꯅꯦ꯫" "ꯑꯦ, ꯆꯥꯛ ꯊꯣꯡꯕꯕꯨ ꯊꯕꯛꯂꯣ?" ꯂꯦꯝꯕ ꯃꯈ꯭ꯋꯥꯡ ꯃꯦꯠꯇꯨꯅ, "ꯑꯁ, ꯋꯥꯁꯦ ꯑꯣꯟꯊꯣꯛꯅ ꯉꯥꯡꯉꯤꯍꯦ꯫ ꯕꯕꯥꯅꯅꯦ ꯑꯩ ꯑꯃꯨꯛ ꯆꯩꯔꯛꯑꯅꯤ꯫ ꯄꯣꯊꯥꯔꯨꯆꯣ ꯆꯠꯂꯣ꯫ ꯉꯥꯏꯈꯣ, ꯀꯩ ꯏꯟꯖꯥꯡ ꯆꯥꯅꯤꯡꯉꯦ ꯍꯥꯏꯔꯝꯃꯣ꯫" "ꯏꯁ, ꯏꯟꯖꯥꯡꯒ ꯍꯪꯉꯤꯀꯣ꯫ ꯌꯥꯝ ꯍꯩꯗꯧꯕꯒꯤ ꯃꯑꯣꯡꯅꯤꯅꯦ꯫" "ꯍꯣꯏ ꯏꯕꯦꯝꯃ, ꯅꯋꯥꯁꯦ ꯆꯍꯤ ꯀꯌꯥ ꯀꯌꯥ ꯊꯣꯡꯗꯨꯅ ꯂꯥꯛꯑꯕꯅꯦ꯫ ꯃꯌꯥꯡ ꯃꯌꯥꯝꯗꯣ ꯑꯩꯒꯤ ꯈꯨꯠꯇ ꯉꯥꯎꯔꯤꯕꯅꯤ꯫" ꯂꯦꯝꯕ ꯃꯥꯅ ꯊꯣꯛꯄ ꯑꯃ ꯉꯥꯡꯂꯝꯗꯨꯅ ꯆꯪꯈꯤ꯫ ꯑꯩꯒꯤ ꯄꯨꯟꯁꯤꯁꯦ ꯀꯔꯤ ꯑꯣꯏꯔꯛꯀꯗꯕꯅꯣ ꯈꯪꯗ꯭ꯔꯦ꯫ ꯀꯔꯤꯒꯤꯅꯣ ꯌꯨꯝꯅꯥꯛ ꯁꯥꯒꯩ ꯑꯣꯜꯂꯕꯤ ꯑꯩꯅ ꯗꯥꯅꯥꯎꯒꯤ ꯋꯥꯈꯜ ꯉꯁꯤ ꯐꯥꯎꯕ ꯀꯥꯎꯕ ꯉꯝꯗ꯭ꯔꯤꯕ? ꯗꯥꯅꯥꯎ, ꯃꯁꯤ ꯄꯨꯝꯅꯃꯛꯁꯦ ꯗꯥꯅꯥꯎꯗꯤ ꯎꯕꯤꯔꯝꯂꯣꯏꯀꯣ? ꯑꯩꯅ ꯀꯌꯥꯝ ꯋꯥꯅ ꯍꯤꯡꯖꯕ꯫ ꯗꯥꯅꯥꯎ, ꯅꯪꯕꯨꯗꯤ ꯑꯩꯅ ꯋꯥꯔꯛꯑꯣꯏ꯫ ꯑꯩꯒꯤ ꯀꯔꯤ ꯏꯔꯥꯜ ꯂꯩꯕꯅ ꯃꯩꯆꯥꯛ ꯑꯁꯦ ꯏꯐꯝꯗ ꯁꯤꯟꯅꯕꯤꯔꯤꯕꯅꯣ? ꯑꯍꯤꯡꯒꯤ ꯃꯇꯝꯅꯤ꯫ ꯆꯅꯨ ꯅꯥꯎꯕꯨ ꯆꯦꯠꯅ ꯀꯣꯟꯗꯨꯅ ꯀꯞꯆꯔꯤ꯫ ꯗꯥ ꯅꯥꯎ, ꯀꯔꯤꯒꯤꯅꯣ ꯅꯍꯥꯟ ꯃꯈꯩ ꯏꯐꯝꯗꯒꯤ ꯂꯥꯞꯅ ꯂꯩꯔꯤꯕ? ꯑꯩꯕꯨ ꯀꯔꯤꯒꯤ ꯃꯤꯔꯥꯏꯕꯤꯔꯤꯕꯅꯣ? ꯅꯥꯎꯁꯨ ꯆꯅꯨꯕꯨ ꯀꯣꯟꯁꯤꯟꯗꯨꯅ, ꯗꯥꯒꯤ ꯄꯨꯟꯁꯤꯗꯤ ꯂꯃꯨꯛꯅꯔꯕ ꯄꯨꯟꯁꯤꯅꯦ꯫ ꯗꯥ ꯅꯥꯎꯅ ꯅꯪꯕꯨ ꯉꯥꯏꯔꯝꯒꯅꯤꯌꯦ꯫ ꯗꯥ ꯅꯥꯎꯁꯨ ꯅꯪꯕꯨ ꯎꯅꯤꯡꯂꯝꯃꯣꯏ ꯈꯟꯕ꯭ꯔꯣ? ꯆꯅꯨꯗꯨ ꯃꯊꯥꯗꯒꯤ ꯂꯧꯊꯣꯛꯇꯨꯅ ꯅꯨꯡꯁꯤꯅ ꯃꯔꯥꯏꯕꯛꯇ ꯆꯨꯞꯂꯤ꯫ ꯗꯥꯒꯤ ꯊꯋꯥꯏ ꯍꯛꯆꯥꯡ ꯄꯨꯝꯅꯃꯛ ꯅꯪꯅꯤ ꯆꯅꯨ꯫ ꯗꯥꯒꯤ ꯄꯨꯟꯁꯤꯗ ꯃꯉꯥꯜ ꯄꯤꯕꯤꯈꯤꯕꯁꯨ ꯅꯪꯅꯦ꯫ ꯑꯗꯨꯕꯨ ꯆꯅꯨ, ꯗꯥꯗꯤ ꯅꯪꯒꯤ ꯁꯛꯇꯝ ꯎꯗꯨꯅ ꯄꯨꯟꯁꯤ ꯆꯨꯞꯄ ꯂꯦꯜꯂꯣ ꯍꯥꯏꯅ ꯇꯝꯂꯝꯗ꯭ꯔꯦ꯫ ꯆꯅꯨꯗꯨ ꯄꯥꯈꯠꯅ, "ꯀꯩꯅꯣ ꯅꯪꯅ ꯍꯥꯏꯗꯨꯕꯣ? ꯗꯥ ꯅꯥꯎ, ꯅꯪ ꯆꯠꯄ ꯌꯥꯔꯣꯏꯌꯦ꯫" ꯆꯅꯨ ꯃꯄꯤ ꯁꯤꯟꯊꯖ ꯅꯥꯎꯒꯤ ꯈꯨꯠ ꯄꯥꯏꯗꯨꯅ ꯂꯩꯔꯤ꯫ ꯅꯥꯎꯗꯨ ꯋꯥꯔꯕ ꯁꯛꯇꯝꯗ ꯆꯅꯨꯕꯨ ꯅꯨꯡꯁꯤꯅ ꯌꯦꯡꯖꯗꯨꯅ, "ꯆꯅꯨ, ꯗꯥꯅ ꯆꯠꯈ꯭ꯔꯕꯁꯨ ꯅꯪꯕꯨ ꯅꯨꯡꯁꯤꯔꯨꯕ ꯊꯃꯣꯏꯁꯤꯗꯤ ꯅꯐꯝꯗ ꯁꯤꯟꯅꯔꯝꯃꯒ ꯅꯪꯒꯤ ꯅꯨꯡꯁꯤ ꯃꯃꯤꯗꯣ ꯗꯥ ꯄꯨꯗꯨꯅ ꯆꯠꯀꯅꯤꯌꯦ꯫ ꯗꯥꯅ ꯉꯁꯤ ꯇꯥꯏꯕꯪꯄꯥꯟ ꯑꯁꯤꯗ ꯂꯩꯇ꯭ꯔꯕꯁꯨ ꯗꯥꯒꯤ ꯃꯃꯤꯗꯤ ꯅꯪꯅ ꯑꯣꯏꯒꯅꯤ꯫ ꯗꯥ ꯆꯠꯂꯒꯦ ꯆꯅꯨ꯫" ꯆꯅꯨꯗꯨ ꯄꯦꯟꯅ ꯀꯞꯇꯨꯅ ꯅꯥꯎꯒꯤ ꯃꯈꯨꯠ ꯌꯥꯟꯗꯨꯅ, "ꯗꯥ ꯅꯥꯎ, ꯅꯪ ꯆꯠꯈꯤꯕ ꯌꯥꯔꯣꯏꯌꯦ꯫" ꯑꯗꯨꯕꯨ ꯇꯞꯅ ꯇꯞꯅ ꯅꯥꯎꯒꯤ ꯃꯃꯤ ꯁꯥꯝꯈꯤ꯫ "ꯗꯥ ꯅꯥꯎ!" ꯇꯥꯏꯕꯪ ꯐꯥꯎꯅ ꯀꯧꯗꯨꯅ ꯐꯨꯛ ꯍꯧꯒꯠꯂꯛꯂꯤ꯫ ꯆꯅꯨ ꯑꯉꯥꯎꯕꯤ ꯑꯃꯒꯨꯝ ꯐꯨꯛ ꯍꯧꯒꯠꯇꯨꯅ ꯁꯣꯐꯥꯗ ꯇꯨꯝꯗꯨꯅ ꯂꯩꯔꯤꯕ ꯂꯦꯝꯕꯕꯨ ꯎꯕꯗ ꯒ꯭ꯌꯥꯟ ꯇꯥꯔꯛꯇꯨꯅ ꯂꯦꯞꯄ ꯂꯩꯇ ꯃꯄꯤ ꯁꯤꯟꯊꯔꯛꯇꯨꯅ ꯉꯥꯏꯍꯥꯛ ꯃꯆꯤ ꯂꯦꯡꯗ ꯇꯨꯃꯤꯟꯅ ꯂꯦꯞꯇꯨꯅ ꯂꯩ꯫ ꯉꯥꯏꯍꯥꯛꯀꯤ ꯃꯇꯨꯡ ꯆꯅꯨ ꯐꯃꯨꯡꯗ ꯀꯥꯔꯛꯇꯨꯅ ꯎꯈꯤꯕ ꯅꯥꯎꯒꯤ ꯁꯛꯇꯝ ꯅꯤꯡꯁꯤꯡꯖꯗꯨꯅ ꯃꯃꯤꯠ ꯎꯏꯁꯤꯟꯖꯩ꯫ ꯗꯥꯅꯥꯎ, ꯀꯔꯤꯅꯣ ꯉꯁꯤ ꯑꯩꯅ ꯎꯔꯤꯕ ꯗꯥꯅꯥꯎꯒꯤ ꯁꯛꯇꯝ ꯑꯗꯨꯕꯣ? ꯗꯥꯅꯥꯎ, ꯅꯪ ꯀꯩꯁꯨ ꯇꯧꯕ ꯌꯥꯔꯣꯏꯌꯦ꯫ ꯑꯩꯅ ꯗꯥꯅꯥꯎꯕꯨ ꯎꯕ ꯐꯪꯖꯗ꯭ꯔꯕꯁꯨ, ꯗꯥꯅꯥꯎ, ꯅꯍꯥꯛꯇꯤ ꯅꯨꯡꯉꯥꯏꯅ ꯅꯣꯛꯅ ꯄꯥꯟꯕ ꯄꯨꯟꯁꯤ ꯃꯍꯤꯡ ꯍꯥꯏꯕꯗꯣ ꯑꯣꯏꯕꯤꯌꯨꯀꯣ꯫" ꯅꯨꯃꯤꯠ ꯈꯔꯅꯤꯗꯤ ꯍꯧꯈꯤ꯫ ꯂꯦꯝꯕ ꯑꯃꯗꯤ ꯆꯅꯨ ꯍꯥꯟꯅꯒ ꯃꯥꯟꯅꯗ꯭ꯔꯦ꯫ ꯃꯔꯨꯞ ꯑꯃꯒꯨꯝ ꯂꯣꯏꯅꯕ ꯍꯧꯈꯤ꯫ ꯆꯅꯨ, ꯀꯥꯏ ꯂꯩꯒꯦ? ꯀꯤꯆꯟꯗ ꯂꯩꯌꯦ꯫ ꯂꯣꯏꯁꯤꯜꯂꯣ, ꯕꯖꯥꯔ ꯐꯥꯎꯗ ꯆꯠꯂꯨꯁꯦ꯫ ꯀꯩ ꯂꯩꯔꯒꯦ? ꯑꯁ, ꯅꯪꯒꯤ ꯄꯦ ꯄꯦꯁꯦ ꯉꯥꯡꯉꯦꯍꯦ꯫ ꯂꯣꯏꯁꯤꯜꯂꯣꯀꯣ, ꯂꯥꯛꯑꯣ꯫ ꯑꯁꯨꯝꯅ ꯃꯕꯥꯅꯤ ꯕꯖꯥꯔ ꯇꯝꯅ ꯂꯥꯛꯂꯤ꯫ ꯀꯩ ꯂꯩꯒꯦ ꯍꯥꯏꯅꯣ? ꯕꯕꯥꯅꯅꯦ, ꯍꯌꯦꯡꯗꯤ ꯃꯃꯥꯍꯣꯏꯗ ꯆꯠꯂꯨꯆꯣ ꯍꯥꯏꯌꯦ꯫ ꯄꯣꯠ ꯆꯩ ꯈꯔ ꯌꯦꯡꯉꯨꯁꯦ ꯇꯧꯕꯅꯦ꯫ ꯄꯣꯠ ꯆꯩ ꯂꯩꯕ ꯂꯣꯏꯔꯗꯨꯅ ꯊꯣꯛꯂꯛꯂꯤ꯫ ꯆꯅꯨ ꯒꯥꯔꯤꯗ ꯀꯥꯒꯦ ꯍꯦꯛ ꯇꯧꯕꯒ ꯇꯨꯡꯗꯒꯤ ꯈꯪꯍꯧꯗꯅ ꯈꯣꯟꯖꯦꯜ ꯑꯃꯅ ꯀꯧꯔꯛꯏ꯫